ꯈꯪꯗꯦ, ꯗꯣꯃꯤ꯫ ꯂꯧ꯫ ꯑꯩꯁꯦ ꯅꯨꯡꯇꯤꯒꯤ ꯑꯦꯂꯥꯔꯝ ꯊꯝꯃꯒ ꯄꯨꯡ 3ꯗ ꯅꯨꯡꯇꯤꯒꯤ ꯍꯧꯒꯠꯄ꯫ ꯍꯧꯒꯠꯄꯁꯤꯗ ꯑꯦꯂꯥꯔꯝꯁꯦ ꯈꯣꯡꯉꯛꯄꯁꯤꯗ ꯑꯩꯅ ꯑꯦꯂꯥꯔꯝ ꯍꯦꯛ ꯈꯣꯡꯉꯛꯄꯒ ꯑꯩꯒꯤ ꯅꯥꯇꯣꯟ ꯃꯄꯥꯁꯤꯗꯅꯦꯀꯣ, ꯄ꯭ꯂꯥꯁꯇꯤꯛ ꯃꯩ ꯆꯥꯛꯄꯩ ꯃꯅꯝ ꯋꯪ ꯂꯥꯎ ꯂꯥꯛꯑꯦꯕ꯫ ꯑꯩꯅ "ꯀꯥꯏꯗꯩꯅꯣ ꯅꯣꯏ ꯉꯟꯇꯥꯅ ꯄ꯭ꯂꯥꯁꯇꯤꯛ ꯊꯥꯔꯤꯁꯤꯕꯣꯅ" ꯍꯥꯏꯔꯒ ꯑꯩꯁꯦ ꯚꯨꯛ ꯂꯥꯎꯅ ꯑꯦꯂꯥꯔꯝꯗꯣ ꯈꯣꯡꯉꯕꯅꯤꯅ ꯍꯧꯒꯠꯂꯦ꯫ ꯍꯧꯒꯠꯄꯁꯤꯗ ꯑꯩꯒꯤ ꯊꯣꯡꯅꯥꯎ ꯃꯄꯥꯁꯤꯗ ꯃꯩꯔꯤꯁꯦ ꯄꯦꯗꯦꯛ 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 ꯀꯥꯞꯄꯛꯄꯅꯦꯕ꯫ ꯑꯩꯅ "ꯍꯦꯠ, ꯀꯩꯅꯣ, ꯀꯔꯤꯅꯣ ꯃꯩꯔꯤꯁꯤꯗꯤꯅ" ꯁꯨꯃꯥꯏꯅ ꯑꯩꯒꯤ ꯊꯣꯡꯅꯥꯎꯁꯤꯒ ꯊꯪꯅꯔꯤꯅꯦꯕ꯫ ꯁꯨꯃꯥꯏꯅ ꯇꯞꯅ ꯌꯦꯡꯕꯁꯤꯗ ꯃꯩꯁꯦ ꯒꯔꯪ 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 ꯆꯥꯛ ꯂꯩꯔꯝꯕꯅꯦꯕ꯫ ꯑꯗꯨꯗꯗꯤ ꯑꯉꯥꯡꯁꯤꯡꯁꯦ ꯂꯣꯏ ꯍꯧꯗꯣꯛꯑꯦ, "ꯄꯤꯄꯤ, ꯍꯧꯒꯠꯂꯣ, ꯍꯧꯒꯠꯂꯣ, ꯃꯩ ꯆꯥꯛꯑꯦ, ꯇꯌꯥꯝꯃꯣꯏ ꯃꯩ ꯆꯥꯛꯑꯦꯅ" ꯍꯥꯏ꯫ ꯑꯗꯩ ꯃꯣꯏꯁꯤꯡꯁꯦ ꯂꯣꯏ ꯀꯨꯝꯊꯔꯒ ꯇꯌꯥꯝꯃꯁꯤꯗ ꯊꯤꯟꯕꯁꯦ ꯄꯨꯡꯈꯥꯏ ꯑꯃ ꯍꯦꯟꯅ ꯃꯇꯝ ꯃꯥꯡꯈ꯭ꯔꯦ꯫ ꯃꯣꯏ ꯁꯨꯛꯇꯥ ꯇꯥꯗ꯭ꯔꯦꯕ ꯃꯣꯏꯁꯦ꯫ ꯌꯨꯝꯕꯨꯁꯦ ꯁꯨꯛꯇꯥ ꯇꯥꯗ꯭ꯔꯦ꯫ ꯒꯦꯠꯁꯤꯗꯗꯤ ꯏꯆꯥꯅꯨꯄꯤ ꯑꯍꯟꯁꯤꯅ ꯊꯤꯟꯕꯁꯦ ꯊꯤꯟꯕꯁꯦ, ꯏꯆꯥꯅꯨꯄꯥꯁꯤꯅ ꯀꯧꯔꯦ, ꯏꯆꯥꯅꯨꯄꯤ ꯌꯥꯏꯃꯁꯨ ꯀꯧꯔꯦ, ꯊꯤꯟꯕꯁꯦ ꯇꯥꯗꯦꯕ꯫ ꯁꯨꯛꯇꯥ ꯇꯥꯗꯦ꯫ ꯄꯨꯡꯈꯥꯏ ꯑꯃꯒꯤ ꯃꯇꯨꯡꯗ ꯃꯣꯏꯁꯦ ꯊꯣꯛꯂꯛꯄꯅꯦꯕ꯫ ꯑꯗꯨꯁꯨ ꯇꯌꯥꯝꯃꯅꯤꯀꯣ, ꯇꯌꯥꯝꯃꯁꯤꯗꯤ ꯉꯥꯎꯔꯦ ꯍꯥꯏꯕ꯫ ꯁꯨꯃꯥꯏꯅ ꯋꯥꯜꯁꯤꯗ ꯆꯠꯂꯒꯀꯣ, ꯃꯥꯗꯤ ꯉꯔꯪ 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 ꯆꯥꯛꯄꯗ ꯃꯥꯁꯤ ꯉꯥꯎꯖꯔꯦ ꯍꯥꯏꯕ꯫ ꯑꯍꯟꯅꯤꯅ, ꯑꯍꯟ ꯑꯅꯤꯗꯨ ꯇꯨꯝꯃꯤꯅꯦꯕ ꯗꯨꯀꯥꯟꯒ ꯊꯪꯅꯅ꯫ ꯑꯩꯈꯣꯏꯅ ꯀꯧꯔꯝꯗ꯭ꯔꯒꯗꯤ ꯃꯣꯏꯁꯨ ꯂꯧꯔ ꯄꯨꯛꯇꯨꯝ ꯇꯨꯝꯅꯦꯕ꯫ ꯑꯗꯨ ꯀꯧꯕꯗꯨꯗꯅꯦ ꯎꯆꯤꯟ ꯅꯥꯆꯤꯟ ꯇꯌꯥꯝꯃꯅ "ꯆꯥꯛꯑꯦ, ꯆꯥꯛꯑꯦ" ꯍꯥꯏꯕꯗꯒꯤ ꯃꯣꯏ ꯒꯦꯠꯁꯦ ꯈ꯭ꯋꯥꯏꯅ ꯊꯪꯗ ꯍꯥꯡꯉꯛꯄꯅꯦ ꯍꯥꯏꯕ꯫ ꯇꯨꯝꯕꯗꯤ ꯃꯅꯨꯡꯁꯤꯗ ꯂꯣꯏ ꯇꯨꯝꯃꯦ ꯍꯥꯏꯕ꯫ ꯍꯦꯛꯇ ꯇꯨꯝꯕ ꯂꯣꯏꯔꯀꯥꯟꯗꯅꯦꯕ, ꯑꯗꯨꯒꯤ ꯃꯇꯨꯡꯗꯅꯦ ꯒ꯭ꯌꯥꯁ ꯁꯤꯂꯤꯟꯗꯔꯗꯨ ꯕꯪ ꯕꯪ ꯄꯣꯈꯥꯏ꯫ ꯑꯗꯒꯤ ꯑꯩꯒꯤ ꯆꯥꯛꯈꯨꯝꯗ ꯂꯩꯕ ꯁꯤꯂꯤꯟꯗꯔꯗꯨꯁꯨ ꯆꯤꯡꯊꯣꯛꯆꯔꯛꯑꯦ, ꯑꯗꯒꯤ ꯑꯉꯥꯡ ꯑꯃꯒꯤꯁꯨ ꯆꯤꯡꯊꯣꯔꯛꯑꯦ, ꯑꯇꯩꯗꯤ ꯈꯥꯂꯤ ꯉꯥꯛ ꯂꯩꯍꯧꯋꯦ꯫ ꯑꯗꯨꯕꯨ ꯑꯇꯩ ꯑꯇꯩꯗꯤ ꯀꯩ ꯀꯩꯅꯣ ꯃꯌꯥꯏ ꯀꯥ ꯀꯩꯀꯥꯗꯤ ꯆꯥꯛꯍꯧꯋꯦ ꯍꯥꯏꯌꯦ꯫ ꯑꯗꯨꯕꯨ ꯑꯁꯣꯛꯄꯟꯗꯤ ꯑꯩꯈꯣꯏ ꯃꯤꯗꯤ ꯑꯝꯇ ꯁꯣꯛꯇꯦ, ꯑꯩꯅ ꯂꯣꯏꯅ ꯈꯪꯍꯧꯔꯕꯅꯤꯅꯀꯣ꯫ ꯑꯁꯣꯛꯄꯗꯤ ꯑꯝꯇ ꯌꯥꯎꯗ꯭ꯔꯦ, ꯑꯗꯨꯒ ꯄꯣꯠ ꯆꯩꯗꯤ ꯈꯔ ꯂꯣꯏꯅ ꯆꯥꯛꯈ꯭ꯔꯦ꯫ ꯒꯣꯗꯥꯝꯗ ꯅꯠꯇꯦ, ꯃꯅꯤꯡꯐꯧꯅꯦ ꯆꯥꯛꯏꯁꯦ꯫ ꯑꯩꯒꯤ ꯌꯨꯝꯁꯦ ꯁꯤꯒꯤ ꯁꯦꯀꯦꯟ ꯁꯨꯕꯗꯒꯤꯗꯤ ꯂꯣꯏꯅ ꯌꯥꯎꯈ꯭ꯔꯦ꯫ ꯌꯨꯝ ꯃꯅꯨꯡꯒꯤ ꯀꯥ ꯑꯅꯤꯃꯛ ꯂꯣꯏ ꯌꯥꯎꯔꯦ꯫ ꯌꯥꯎꯍꯧꯔꯦꯅ ꯑꯉꯥꯡꯈꯩ ꯆꯪꯉꯨꯕꯗꯣ ꯍꯧꯖꯤꯛ ꯍꯥꯏꯔꯛꯑꯦ꯫ ꯊꯥꯎ ꯂꯩꯕ ꯖꯒꯥꯅꯤ ꯍꯥꯏꯕ꯫ ꯃꯁꯤ ꯑꯩꯗꯤ ꯀꯣꯟꯅ ꯃꯣꯏꯅ ꯊꯣꯡ ꯊꯤꯜꯂꯛꯄ ꯀꯥꯟꯗ ꯈꯪꯕꯅꯤ꯫ ꯑꯗꯣ ꯑꯩꯒꯤ ꯗꯨꯀꯥꯟ ꯃꯃꯥꯡꯁꯤꯗ ꯆꯦꯊꯤ ꯆꯦꯈꯨꯝ ꯐꯠꯇꯕ ꯄꯩꯕ ꯈꯔ ꯂꯩ ꯍꯥꯏꯕ꯫ ꯑꯗꯨꯒꯤ ꯃꯊꯛꯇ ꯑꯃꯅ ꯁꯤꯒꯤ ꯀꯅꯦꯛꯁꯟꯁꯦ ꯃꯩ ꯑꯝꯇ ꯊꯥꯟꯗꯦ꯫ ꯃꯩ ꯃꯨꯠꯂꯤꯕ ꯖꯒꯥꯁꯦ ꯃꯩ ꯑꯃꯠꯇ ꯊꯥꯟꯗꯦ꯫ ꯑꯗꯨꯒ ꯍꯥꯟꯅ ꯃꯌꯥꯡ ꯍꯣꯇꯦꯜ ꯑꯃ ꯐꯝꯃꯤ, ꯈ꯭ꯋꯥꯏ ꯃꯆꯤꯟ ꯅꯥꯀꯟꯗꯣ ꯑꯩꯈꯣꯏꯒꯤ ꯆꯦꯊꯤ ꯆꯦꯈꯨꯝ ꯈꯔ ꯄꯩꯕ ꯈꯣꯠꯄ ꯇꯧꯏꯀꯣ꯫ ꯑꯗꯨꯒ ꯑꯗꯣꯝꯗ ꯑꯣꯏꯅ ꯆꯥꯛꯑꯝꯃꯦ꯫ ꯈꯨꯟꯕꯅꯤ ꯈꯪꯗꯦ꯫ ꯑꯗꯨꯒ ꯑꯗꯣꯝꯗꯗꯤ ꯃꯄꯥꯟꯒꯤ ꯃꯩꯁꯨ ꯊꯥꯟꯗꯦ꯫ ꯑꯩꯗꯤ ꯄꯨꯔꯥ ꯂꯣꯏ ꯃꯨꯊꯠꯄꯤꯅꯦ ꯍꯥꯏꯕ꯫ ꯑꯗꯨꯅ ꯃꯁꯤ ꯑꯉꯛꯄꯅꯤ ꯈꯪꯗꯦ꯫ ꯀꯔꯤꯒꯨꯝꯕ ꯃꯄꯥꯟꯒꯤ ꯁꯣꯐꯥꯗꯨꯗ ꯃꯣꯏ ꯆꯨꯔꯨꯞꯀꯨꯝꯕ ꯀꯩꯅꯣꯒꯨꯝꯕ ꯇꯧꯔ ꯃꯄꯥꯟꯗꯩꯅꯦꯕ ꯑꯩꯅ ꯆꯦꯟꯊꯣꯛꯄꯗ ꯆꯥꯍꯧꯔꯤꯗꯣ ꯕꯕꯥ꯫ ꯑꯗꯨꯅꯦ ꯍꯥꯏꯔꯤꯁꯦ꯫ ꯃꯄꯥꯟꯗ ꯀꯅꯥꯒꯨꯝꯕꯅ ꯑꯩꯈꯣꯏꯒꯤ ꯁꯥꯕꯗꯣ꯫ ꯑꯗꯨꯗ ꯑꯗꯨꯗꯒꯤ ꯑꯣꯏꯗꯣꯏꯅꯦ ꯍꯥꯏꯕ꯫ ꯑꯗꯨꯅ, ꯑꯗꯨ ꯅꯠꯇ꯭ꯔꯗꯤ ꯏꯕꯨꯡꯉꯣ, ꯃꯩ ꯑꯩ ꯏꯂꯦꯛꯇ꯭ꯔꯤꯛꯇꯒꯤꯅꯦ ꯍꯥꯏꯕꯁꯤꯃꯗꯤ ꯑꯩ ꯁꯨꯡꯊꯥ ꯊꯥꯖꯗꯦ꯫ ꯀꯩꯅꯣ ꯍꯥꯏꯗ ꯃꯩꯁꯦ ꯂꯣꯏꯅꯃꯛ ꯃꯩ ꯑꯝꯇ ꯊꯥꯟꯗꯦ꯫ ꯑꯁꯦꯡꯕꯗꯤ ꯀꯩꯅꯣꯃꯛꯇꯤ ꯅꯠꯇ꯭ꯔꯦ꯫ ꯑꯩꯁꯨ ꯇꯨꯝꯃꯒ ꯂꯩꯖꯔꯨꯕꯅꯦꯕ꯫ ꯑꯗꯨꯗ ꯃꯤꯀꯞ ꯊꯣꯛꯂꯛꯄꯁꯤꯗ ꯅꯣꯡꯃꯩ ꯑꯩꯈꯣꯏꯒꯤ ꯕꯝꯕꯨꯂꯥ ꯀꯥꯞꯄꯒꯤ ꯇꯥꯏꯞꯇ ꯃꯈꯣꯟꯁꯦ ꯄꯣꯛ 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 ꯁꯨꯝ ꯊꯣꯛꯂꯛꯄ ꯍꯥꯏꯇꯥꯔꯦ꯫ ꯊꯣꯛꯂꯛꯄꯗꯨꯗ, "ꯑꯦ, ꯀꯩꯅꯣ ꯍꯧꯖꯤꯛꯄꯨ ꯑꯁꯨꯛ ꯌꯥꯝ ꯊꯦꯡꯉꯀꯥꯟꯗ ꯀꯔꯤꯒꯤꯅꯣ ꯉꯁꯤ ꯌꯨ ꯉꯥꯎꯕ ꯈꯔꯅ ꯉꯥꯎꯁꯤꯟꯅꯔꯒ ꯕꯝꯕꯨꯂꯥ ꯊꯥꯔꯤ ꯃꯥꯜꯂꯦꯅ" ꯈꯜꯂꯨꯕ꯫ ꯑꯗꯨꯒ ꯏꯆꯥꯅꯨꯄꯤꯁꯦ ꯗꯣꯂꯥꯟ ꯃꯊꯛꯇ ꯇꯨꯝꯕꯅꯦ꯫ ꯑꯗꯣ ꯊꯪꯅꯕꯁꯤꯗ ꯇꯨꯝꯕꯁꯤꯗꯩꯗ, "ꯕꯕꯥ, ꯌꯨꯝ ꯃꯩ ꯆꯥꯛꯑꯦꯅ" ꯃꯥ ꯀꯟꯅ ꯂꯥꯎꯋꯦꯕ꯫ "ꯀꯅꯥꯒꯤꯅꯣ?" ꯍꯥꯏꯕꯗ, "ꯇꯌꯥꯝꯕꯒꯤꯅꯦꯅ" ꯃꯥ ꯂꯥꯎꯔꯛꯑꯦꯕ꯫ ꯑꯉꯥꯡꯁꯦ ꯃꯊꯣꯡ ꯃꯔꯝ ꯈꯪꯗꯅ ꯌꯨꯝꯌꯥꯏꯗ ꯀꯣꯏꯆꯦꯟ ꯆꯦꯟꯕ ꯍꯥꯏꯇꯥꯔꯦ꯫ ꯃꯇꯝꯗꯣ ꯄꯨꯡ 3 ꯃꯤꯅꯤꯠ ꯈꯤꯇꯪ ꯇꯥꯔꯛꯄ ꯑꯗꯨꯋꯥꯏꯗꯅꯤ꯫ ꯑꯩꯁꯨ ꯄꯥꯈꯠꯄꯣꯏ ꯀꯔꯤꯕꯣꯏ ꯈꯣꯡꯒ꯭ꯔꯥꯎ ꯐꯨꯔꯤꯠ ꯁꯦꯠꯆꯤꯜꯂꯒ ꯑꯩꯁꯦ ꯆꯦꯟꯊꯔꯛꯑꯦ꯫ ꯆꯦꯟꯊꯔꯒ ꯌꯦꯡꯕ ꯀꯥꯟꯗ ꯃꯃꯥꯡ ꯊꯪꯕ ꯁꯔꯨꯛꯁꯦ ꯒꯔ ꯆꯥꯛꯈꯠꯄ ꯍꯧꯔꯝꯃꯦ꯫ ꯃꯤ ꯈꯔꯁꯨ ꯊꯣꯛꯄꯁꯨ ꯍꯧꯔꯝꯃꯦ꯫ ꯃꯌꯥꯝ ꯆꯪ ꯂꯥꯎꯔꯝꯃꯦꯕ꯫ ꯑꯗꯨ ꯀꯥꯟꯗꯨꯗꯗꯤ ꯐꯥꯌꯔ ꯁꯥꯔꯚꯤꯁꯁꯤꯁꯨ ꯈꯔꯗꯤ ꯊꯦꯡꯉꯦ, ꯃꯤꯅꯤꯠ 15, 20 ꯃꯌꯥ ꯀꯥꯟꯅꯔꯦ ꯍꯥꯏꯇꯥꯔꯦ꯫ ꯑꯗꯨꯀꯥꯟꯗꯗꯤ ꯐꯅꯌꯥꯝ ꯆꯥꯛꯄꯁꯦ ꯂꯣꯏꯁꯤꯜꯂꯛꯑꯦ꯫ ꯂꯣꯏꯁꯤꯜꯂꯛꯄꯁꯤꯗꯩꯁꯤꯗ ꯑꯗꯨꯒꯤ ꯃꯇꯨꯡꯗꯗꯤ ꯊꯦꯡꯉꯦ ꯍꯥꯏꯇꯥꯔꯦꯀꯣ, ꯃꯣꯏꯅ ꯂꯥꯛꯄ ꯃꯇꯝꯁꯦ꯫ ꯑꯗꯨꯒ ꯍꯧꯖꯤꯛ ꯐꯥꯎꯕꯗꯤ ꯑꯗꯨꯝ ꯃꯆꯤ ꯃꯆꯤ ꯈꯔ ꯈꯔ ꯆꯥꯛꯏꯁꯤꯅꯤ ꯍꯧꯖꯤꯛ ꯂꯩꯔꯤꯕ ꯐꯤꯕꯝꯁꯦ꯫ ꯑꯌꯥꯝꯕ ꯁꯔꯨꯛꯄꯨꯗꯤ ꯄꯨꯈ꯭ꯔꯤꯁꯨ ꯑꯃ, ꯃꯥꯒꯤ ꯄꯨꯈ꯭ꯔꯤ ꯑꯃ ꯂꯩꯕꯅꯤ, ꯄꯨꯡꯀꯪ ꯀꯪꯉꯦ꯫ ꯑꯗꯣ ꯃꯣꯏ ꯐꯥꯌꯔ ꯇꯦꯟꯗꯔꯒꯤ ꯒꯥꯔꯤ ꯃꯣꯏ ꯑꯅꯤ ꯂꯥꯛꯄꯅꯦ, ꯑꯗꯨꯃ ꯀꯩꯅꯣ ꯇꯧꯔꯦ꯫ ꯑꯗꯣ ꯃꯥꯏꯁꯦ ꯒ꯭ꯔꯣꯁꯔꯤ ꯑꯣꯏꯅ ꯇꯧꯔꯒ ꯄꯨꯔꯥ ꯃꯜꯇꯤꯅꯤ ꯃꯉꯣꯟꯗ ꯐꯪꯉꯤꯕ ꯃꯌꯥꯝꯁꯦ꯫ ꯂꯩꯀꯥꯏꯒꯤ ꯆꯥꯅ ꯊꯛꯅꯕ ꯀꯔꯤ ꯀꯔꯥ ꯃꯉꯣꯟꯗꯒꯤ ꯉꯥꯛꯇꯅꯤ ꯂꯩꯔꯤꯁꯦ꯫ ꯑꯗꯨꯅꯤ ꯍꯧꯖꯤꯛ ꯂꯩꯔꯤꯕ ꯐꯤꯕꯝꯁꯦ꯫ ꯑꯁꯣꯛ ꯑꯄꯟꯁꯦ ꯊꯣꯏꯗꯣꯛꯅꯗꯤ ꯌꯥꯎꯗꯦ, ꯑꯗꯨꯕꯨ ꯑꯩꯈꯣꯏꯒꯤ ꯑꯉꯥꯡ ꯁꯤ ꯀꯟꯅꯕ ꯍꯣꯠꯅꯕꯗ ꯃꯈꯣꯡ ꯁꯣꯛꯄ ꯑꯃꯗꯤ ꯀꯩꯅꯣ ꯇꯧꯏ, ꯂꯩꯊꯦꯛꯄ ꯍꯥꯏꯇꯥꯔꯦ꯫ ꯑꯗꯨꯃꯈꯛ ꯀꯩꯅꯣ ꯇꯧꯔꯤ ꯍꯥꯏꯇꯥꯔꯦ꯫ ꯑꯇꯣꯞꯄꯗꯤ ꯊꯣꯏꯗꯣꯛꯄꯗꯤ, ꯑꯧ꯫ ꯑꯗꯨꯃꯛꯇꯤ ꯍꯧꯖꯤꯛꯃꯛꯀꯤꯗꯤ ꯀꯩꯅꯣ ꯇꯧꯗ꯭ꯔꯤ꯫ ꯃꯥ ꯌꯥꯝ ꯀꯟꯅ ꯂꯩꯈꯥꯏꯗꯅ ꯆꯠ ꯉꯝꯗꯕꯃꯛꯇꯤ ꯅꯠꯇꯕꯅꯤꯅ ꯍꯧꯖꯤꯛ ꯍꯧꯖꯤꯛ ꯊꯕꯛꯁꯤꯗ ꯑꯗꯨꯝ ꯌꯥꯎꯔꯤ ꯍꯥꯏꯇꯥꯔꯦ꯫ ꯂꯩꯀꯥꯏ ꯀ꯭ꯂꯕ ꯁꯥꯏꯠꯇꯁꯨ ꯌꯥꯝ ꯆꯥꯎꯅ ꯃꯇꯦꯡ ꯄꯥꯡꯕꯤꯔꯤꯀꯣ? ꯑꯗꯣ ꯍꯣꯏ꯫ ꯆꯥꯎꯔꯥꯛꯄ ꯃꯥꯟ ꯆꯥꯡꯗ ꯀꯌꯥꯃꯨꯛ ꯌꯥꯝ ꯌꯥꯎꯕ ꯃꯥꯜꯂꯤ? ꯃꯥꯏꯁꯦ ꯑꯗꯨꯝ ꯌꯥꯝꯒꯅꯤꯅ ꯈꯜꯂꯤ꯫ ꯑꯩꯅ ꯈꯟꯖꯕꯗꯗꯤ ꯑꯗꯨꯝ ꯌꯥꯝꯒꯅꯤ, ꯁꯤꯔꯣꯝꯗ ꯆꯠꯀꯅꯤ ꯍꯥꯏꯇꯥꯔꯦ꯫